ꯄꯨꯟꯁꯤꯗ ꯐꯪꯒꯦ ꯍꯥꯏꯅ ꯈꯟꯖꯔꯤꯕ ꯄꯥꯟꯗꯝ ꯑꯗꯣ ꯅꯤꯡꯖꯕ ꯈꯛꯇꯅ ꯐꯪꯕ ꯉꯝꯂꯒꯗ꯭ꯔꯥ? ꯄꯥꯟꯗꯝ ꯑꯗꯨꯒꯤꯗꯃꯛ ꯅꯤꯡꯍꯟꯅꯕ ꯂꯩꯇꯅ ꯍꯣꯠꯅꯕ ꯇꯥꯕꯅꯤ. ꯏꯁꯥꯕꯨ ꯊꯧꯗꯣꯛ ꯑꯃꯗꯒꯤ ꯂꯩꯈꯥ ꯇꯥꯅ ꯃꯥꯡꯂꯨꯔꯕꯁꯨ ꯄꯨꯝꯅꯃꯛ ꯑꯗꯣ ꯊꯦꯡꯅꯕ ꯇꯥꯕꯅꯤ. ꯁꯣꯏꯈ꯭ꯔꯕ ꯈꯣꯡꯊꯥꯡ ꯑꯃꯕꯨ ꯄꯨꯟꯁꯤꯒꯤ ꯄꯔꯥ ꯑꯃ ꯑꯣꯏꯅ ꯂꯧꯗꯨꯅ ꯍꯣꯠꯅꯈꯤꯒꯅꯤ ꯄꯥꯟꯗꯝ ꯑꯗꯨꯒꯤꯗꯃꯛ. ꯑꯁꯨꯝꯅ ꯄꯨꯟꯁꯤꯗ ꯅꯤꯡꯍꯟꯅꯕ ꯂꯩꯇꯅ ꯅꯤꯡꯖꯔꯤꯕ ꯄꯥꯟꯗꯝ ꯑꯗꯨꯒꯤꯗꯃꯛ ꯂꯦꯞꯄ ꯂꯩꯇꯅ ꯍꯣꯠꯅꯔꯕꯗꯤ ꯄꯨꯟꯁꯤꯗ ꯃꯥꯏ ꯄꯥꯛꯄ, ꯃꯁꯦꯛ ꯃꯉꯥꯜ ꯅꯥꯏꯕ, ꯑꯔꯪꯕ ꯊꯋꯥꯟꯃꯤꯆꯥꯛꯀꯨꯝ ꯉꯥꯜꯂꯝꯒꯅꯤ ꯍꯥꯏꯅ ꯎꯠꯂꯤꯕ ꯗꯦꯝ ꯄ꯭ꯔꯗꯛꯁꯟ ꯕꯦꯅꯔꯒꯤ ꯃꯈꯥꯗ ꯄꯨꯊꯣꯛꯆꯔꯤꯕ ꯃꯅꯤꯄꯨꯔꯤ ꯋꯦꯕ ꯁꯤꯔꯤꯁ ꯑꯔꯪꯕ ꯊꯋꯥꯟꯃꯤꯆꯥꯛ.